Association of Health Providers India, AHPI, Manipur ꯆꯦꯞꯇꯔꯅ ꯁꯤꯜꯂꯒ ꯊꯥ 2 ꯆꯠꯊꯒꯗꯕ ꯃꯦꯗꯤꯀꯦꯜ ꯃꯦꯗꯤꯌꯥ ꯐꯦꯂꯣꯁꯤꯞ ꯉꯁꯤ ꯂꯣꯟꯆ ꯇꯧꯈꯤꯕꯒ ꯂꯣꯏꯅꯅ ꯄꯥꯎꯃꯤ ꯃꯔꯤ ꯐꯦꯂꯣꯁꯤꯞ ꯑꯁꯤꯒꯤꯗꯃꯛ ꯈꯟꯈ꯭ꯔꯦ꯫ Association of Health Providers India, AHPI, Manipur ꯆꯦꯞꯇꯔꯒꯤ media fellowship ꯀꯃꯤꯇꯤꯅ ꯈꯜꯂꯕ ꯄꯥꯎꯃꯤꯁꯤꯡ ꯑꯗꯨꯗꯤ ꯄꯤꯄꯜꯁ ꯀ꯭ꯔꯣꯅꯤꯀꯜꯁꯀꯤ ꯑꯦꯟ ꯁꯨꯔꯖꯀꯨꯃꯥꯔ, ꯁꯉꯥꯏ ꯑꯦꯛꯁꯄ꯭ꯔꯦꯁꯀꯤ ꯌꯥꯏꯐꯕ ꯈꯥꯔꯤꯕꯝ, ꯏꯝꯄꯦꯛ ꯇꯤꯚꯤꯒꯤ ꯏ ꯑꯣꯖꯤꯠ ꯀꯨꯃꯥꯔ ꯑꯃꯁꯨꯡ ꯀꯦꯃꯦꯔꯥꯃꯦꯟ ꯑꯦꯜ ꯀꯕꯤꯆꯟꯗ꯭ꯔꯟꯅꯤ꯫ ꯉꯁꯤ ꯁꯤꯖꯥ ꯍꯣꯁꯄꯤꯇꯥꯜꯒꯤ ꯑꯣꯗꯤꯇꯣꯔꯤꯌꯝꯗ ꯄꯥꯡꯊꯣꯛꯈꯤꯕ ꯐꯦꯂꯣꯁꯤꯞ ꯍꯧꯗꯣꯛꯄꯒꯤ ꯊꯧꯔꯝ ꯑꯗꯨꯒ ꯃꯔꯤ ꯂꯩꯅꯅ ꯁꯤꯖꯥ ꯍꯣꯁꯄꯤꯇꯥꯜꯒꯤ ꯑꯦꯝ.ꯗꯤ. ꯀꯦ.ꯑꯩꯆ. ꯄꯂꯤꯟꯅ ꯍꯥꯏ, ꯐꯦꯂꯣꯁꯤꯞ ꯑꯁꯤꯒꯤ ꯃꯅꯨꯡ ꯆꯟꯅ ꯁꯦꯂꯦꯛꯁꯟ ꯇꯧꯔꯕ ꯄꯥꯎꯃꯤꯁꯤꯡ ꯑꯁꯤꯅ Manipur health care orientation system, health care ꯑꯦꯛꯁꯄꯔꯠꯁꯤꯡꯒ ꯎꯅꯗꯨꯅ ꯏꯟꯇꯔꯦꯛꯁꯟ ꯇꯧꯕꯇ ꯅꯠꯇꯅ ꯁ꯭ꯇꯦꯠ ꯑꯁꯤꯒꯤ ꯍꯦꯜꯊ ꯀꯦꯌꯔꯗ ꯊꯦꯡꯅꯔꯤꯕ ꯆꯦꯂꯦꯟꯖꯦꯁꯁꯤꯡ, ꯄ꯭ꯔꯥꯏꯃꯔꯤ ꯍꯦꯜꯊ ꯀꯦꯌꯔ ꯑꯃꯗꯤ ꯔꯨꯔꯦꯜ ꯍꯦꯜꯊ ꯀꯦꯌꯔꯗ ꯑꯈꯟꯅꯕ ꯃꯤꯠꯌꯦꯡ ꯊꯝꯒꯅꯤ꯫ ꯃꯁꯤꯒꯤ ꯃꯊꯛꯇ community health centre, primary health centre ꯑꯃꯗꯤ ꯁꯕ ꯁꯦꯟꯇꯔꯁꯤꯡꯗ ꯆꯠꯇꯨꯅ ꯍꯦꯜꯊ ꯋꯥꯔꯀꯔꯁꯤꯡ ꯎꯅꯒꯅꯤ꯫ ꯁꯦꯀꯦꯟꯗꯔꯤ ꯑꯃꯗꯤ tertiary health care services, district hospitals, medical colleges ꯑꯃꯗꯤ ꯄ꯭ꯔꯥꯏꯚꯦꯠ ꯍꯣꯁꯄꯤꯇꯥꯜꯁꯤꯡꯗꯁꯨ ꯆꯠꯇꯨꯅ ꯑꯦꯛꯁꯄ꯭ꯂꯣꯔ ꯇꯧꯒꯅꯤ꯫ ꯂꯣꯏꯅꯅ ꯍꯦꯜꯊ ꯀꯦꯌꯔ ꯗꯤꯂꯤꯚꯔꯤꯗ ꯇꯦꯛꯅꯣꯂꯣꯖꯤꯅ ꯂꯧꯔꯤꯕ ꯔꯣꯜ, ꯑꯦꯆ.ꯑꯥꯏ.ꯚꯤ., ꯇꯤ.ꯕꯤ. ꯑꯃꯗꯤ ꯃꯦꯟꯇꯦꯜ ꯍꯦꯜꯊꯀꯤ ꯏꯁꯨꯁꯤꯡ ꯗꯇꯥ ꯑꯃꯅꯤ, ꯉꯥꯛꯄꯤꯒꯅꯤ, ꯗꯦꯇꯥ ꯑꯃꯗꯤ ꯑꯦꯅꯥꯂꯥꯏꯁꯤꯁꯅꯆꯤꯡꯕ ꯍꯤꯔꯝ ꯀꯌꯥꯗ ꯐꯦꯂꯣꯁꯤꯞ ꯑꯁꯤ ꯄꯥꯡꯊꯣꯛꯀꯗꯕꯅꯤ ꯍꯥꯏꯅ ꯃꯍꯥꯛꯅ ꯐꯣꯡꯗꯣꯛꯈꯤ꯫ ꯍꯥꯏꯔꯤꯕ ꯐꯦꯂꯣꯁꯤꯡꯁꯤꯗꯒꯤ weekly blogs post or article ꯃꯇꯦꯛ ꯃꯇꯦꯛ ꯏꯕ꯫ ꯀꯩꯁꯨ ꯀꯥꯏꯗꯦ, ꯂꯥꯟꯁꯅꯨ, ꯁꯣꯏꯁꯅꯨ, ꯁ꯭ꯇꯦꯟꯗꯔꯗ ꯂꯩꯇꯁꯅꯨ, ꯆꯥꯎꯈꯠꯂꯛꯀꯅꯤ, ꯁꯣꯏꯗꯅ ꯅꯣꯡꯃ ꯅꯣꯡꯃꯒꯤ ꯍꯦꯟꯒꯠꯂꯛꯀꯅꯤ꯫ ꯑꯗꯨꯒ ꯑꯩꯈꯣꯏꯅꯁꯨ ꯃꯗꯨ ꯌꯦꯡꯅꯕꯒꯤ ꯈꯨꯗꯣꯡꯆꯥꯕ ꯌꯦꯡꯕ, ꯑꯗꯨꯒ ꯄ꯭ꯔꯖꯥꯗꯁꯨ ꯈꯪꯍꯟꯗꯣꯏꯅꯤ꯫ ꯍꯥꯏꯗꯤ ꯌꯥꯝꯅ ꯕꯦꯂꯦꯟꯁ ꯑꯣꯏꯅ ꯔꯤꯄꯣꯔꯇꯤꯡ ꯇꯧꯔꯒꯗꯤ ꯃꯌꯥꯝꯗ ꯈꯪꯍꯟꯕ, ꯑꯗꯨꯒ ꯁꯣꯁꯤꯌꯦꯜ ꯃꯦꯗꯤꯌꯥꯗ ꯑꯞꯗꯦꯠ ꯇꯧꯕꯤꯕ꯫ ꯇꯁꯦꯡꯅ ꯍꯥꯏꯔꯕꯗ ꯍꯦꯜꯊ ꯀꯦꯌꯔꯁꯤ ꯍꯧꯔꯛꯄꯗ ꯑꯩꯈꯣꯏꯅ ꯈꯪꯖꯍꯧꯕꯗ ꯗꯤꯐ꯭ꯔꯦꯟꯠ ꯁꯤꯆꯨꯋꯦꯁꯟ ꯑꯃ ꯂꯩꯔꯝꯃꯤ꯫ ꯗꯣꯛꯇꯔꯒꯤ ꯃꯃꯤꯡ ꯄꯟꯕꯗ ꯗꯣꯛꯇꯔꯁ ꯋꯥꯔꯗ ꯀꯥꯏꯅ ꯑꯩꯈꯣꯏꯅ ꯔꯃꯟꯒꯤ, ꯗꯥꯛꯇꯔ ꯔꯃꯟꯒꯤ ꯌꯥꯝꯅ ꯊꯥꯖꯅ ꯃꯤꯑꯣꯏꯕꯁꯤ ꯂꯩꯔꯝꯃꯤ꯫ ꯑꯗꯨꯒ ꯂꯥꯌꯦꯡꯕꯒꯤꯁꯨ ꯌꯥꯝꯅ ꯀꯝꯄ꯭ꯂꯤꯀꯦꯇꯦꯠ ꯑꯣꯏꯔꯝꯗꯦ꯫ ꯑꯗꯨꯒ ꯂꯥꯏꯅꯥ ꯃꯁꯤꯡꯁꯨ ꯌꯥꯝ ꯂꯩꯔꯝꯗꯦ ꯍꯥꯏꯇꯥꯔꯦ꯫ ꯑꯗꯒꯤ ꯃꯔꯛꯁꯤꯗ ꯇꯦꯛꯅꯣꯂꯣꯖꯤ ꯍꯣꯡꯉꯛꯄ, ꯑꯗꯒꯤ ꯇꯣꯉꯥꯟ ꯇꯣꯉꯥꯟꯕ ꯗꯤꯖꯤꯖ ꯄꯦꯇꯔꯟꯁꯤ ꯍꯣꯡꯉꯛꯄꯗꯒꯤ ꯏꯁꯨꯁꯤ ꯂꯥꯛꯏ꯫ ꯑꯗꯨꯅ ꯄ꯭ꯔꯖꯥꯒ ꯍꯣꯁꯄꯤꯇꯥꯜꯒ, ꯄ꯭ꯔꯖꯥꯒ ꯗꯣꯛꯇꯔꯒ ꯑꯅꯤꯁꯤꯒꯤ ꯃꯔꯛꯇ ꯈꯤꯇꯪ ꯒꯦꯞ ꯂꯥꯛꯄ ꯎꯕ꯫ ꯍꯥꯏꯔꯤꯕ ꯁꯤ ꯒꯦꯞꯁꯤ ꯀꯅꯥꯅ ꯏꯟꯇꯔꯐꯦꯁ ꯇꯧꯒꯗꯒꯦ ꯍꯥꯏꯗ ꯑꯩꯈꯣꯏꯒꯤ ꯃꯦꯗꯤꯌꯥꯒꯤ ꯏꯆꯤꯜ ꯏꯅꯥꯎꯁꯤꯡꯅ ꯇꯧꯗꯣꯏꯅꯤ꯫